sorry sorry. Good morning mayam, ngasidi ayuki breakfast se kaino puri oina tawrage kaigino haidi nongsu chui aduga puri chaningbasu phawiyeba ngasi numise adugi puri oina adum hore ado akoi chakhumse mammiyaba karen leitradi yam sathina mammi karen leiragana khatanga phai ado karen leite adugi mamme ado aina tanse hanadi takna thammeyaba kaigino haidi video kapada amuk hobase khara chilleyaba ko adugi tanje takthooga adugi ingtapna tuna purise hore do mayam ising chawrambado khatang budi hanthariaba hantarasu kogi leitrane dum chakhumgase lupamdrasu mapanda isingdo lambanina ko leining jamna kaiyaba doigi hantarasu jam sathina di hanthadeyaba ko doigi hanthaki ising chawbase yamnadi nungaite akhoi khunda ko mi nupa amaka isingda tana sibaga yawiyaba ko adusu tabada yam nungaite nupa haidi ahanneaba machagado dum pakhang phare ado hida chappa kanda mathakda chappaina kaino hiduga stock oinane isingda tana siba adumaina mena pau tai yam nungaite mem ꯑꯗꯣ ꯃꯌꯥꯝ ꯑꯩꯁꯨ ꯄꯨꯔꯤꯁꯦ ꯍꯧꯅ ꯑꯩꯈꯣꯏꯗꯤ ꯃꯤꯗꯣ ꯌꯥꯝꯗꯦꯕꯀꯣ ꯀꯩꯒꯤꯅꯣ ꯃꯤ 3 ꯈꯛꯇꯪꯇꯅꯤ ꯑꯗꯨꯒ ꯌꯥꯝꯅꯁꯨ ꯆꯥꯒꯟꯕꯗꯨꯁꯨ ꯑꯣꯏꯗꯦꯕ ꯑꯩꯈꯣꯏ ꯌꯨꯝꯒꯤ ꯃꯤꯁꯤꯡꯁꯦ ꯍꯥꯏꯗꯤ ꯑꯩꯈꯣꯏ ꯃꯥꯒ ꯑꯩꯈꯣꯏ ꯄꯥꯒ ꯑꯩꯒꯅꯤꯅ ꯌꯥꯝꯅꯁꯨ ꯆꯥꯗꯦꯕꯀꯣ ꯑꯗꯨꯒꯤ ꯌꯥꯝꯅ ꯍꯧꯗ꯭ꯔꯦ ꯈꯔ ꯑꯗꯨꯝ ꯍꯧꯔꯦ ꯑꯗꯣ ꯄꯨꯔꯤ ꯍꯧꯅꯁꯨ ꯂꯣꯏꯁꯤꯜꯂꯛꯑꯦ ꯑꯗꯨ ꯑꯩꯒꯤ ꯄꯨꯔꯤꯁꯦ ꯍꯧꯔꯨꯔꯒ ꯑꯩ ꯆꯥ ꯂꯣꯟꯒꯦ ꯇꯧꯔꯤꯅꯦꯕ ꯃꯌꯥꯝ ꯚꯤꯗꯤꯑꯣ ꯑꯃ ꯅꯝꯕꯗꯀꯣ ꯖꯤꯁꯥ ꯕ꯭ꯂꯣꯛ ꯑꯃ ꯁꯦꯝꯕ ꯀꯥꯟꯗꯀꯣ ꯖꯤꯁꯥ ꯑꯃ ꯚꯤꯗꯤꯑꯣ ꯀꯥꯞꯄ ꯑꯗꯨꯕꯨꯗꯤ ꯑꯩ ꯑꯗꯨꯝ ꯉꯝꯃꯦꯕꯀꯣ ꯑꯩꯅ ꯉꯝꯖꯕꯗꯣ ꯑꯗꯨꯝ ꯈꯇꯪ ꯉꯝꯃꯦꯕ ꯑꯩꯅ ꯈ꯭ꯋꯥꯏꯗꯒꯤ ꯋꯥꯕꯁꯦ ꯋꯥ ꯉꯥꯡꯕꯁꯤꯅꯦꯕ ꯚꯤꯗꯤꯑꯣ ꯁꯦꯝꯕꯗ ꯋꯥ ꯉꯥꯡꯕ ꯑꯗꯩ ꯀꯔꯤ ꯋꯥ ꯍꯥꯏꯕꯁꯦ ꯑꯁꯤꯁꯦ ꯌꯥꯝ ꯋꯥꯖꯩꯌꯦꯕ ꯑꯩ ꯀꯃꯥꯏꯅ ꯇꯧꯗꯣꯏꯅꯣ ꯍꯩꯁꯨ ꯍꯩꯇꯦ ꯋꯥ ꯉꯥꯡꯕ ꯑꯗꯨꯏ ꯃꯊꯛꯇ ꯑꯗꯣ ꯃꯌꯥꯝ ꯑꯩ ꯄꯨꯔꯤꯁꯨ ꯂꯣꯏꯔꯦ ꯑꯗꯨꯒ ꯆꯥ ꯂꯣꯟꯅꯁꯨ ꯂꯣꯏꯔꯛꯑꯦꯕ ꯑꯗꯣ ꯃꯌꯥꯝꯅꯗꯤ ꯅꯣꯛꯅꯤꯡꯉꯝꯒꯅꯦꯕ ꯑꯩꯒꯤ ꯋꯥ ꯈꯨꯉꯥꯡꯁꯦ ꯅꯣꯛꯅꯤꯡꯕꯁꯨ ꯃꯌꯥꯝ ꯌꯥꯎꯔꯝꯕꯁꯨ ꯌꯥꯏ ꯀꯃꯥꯏꯅ ꯋꯥ ꯉꯥꯡꯉꯤꯅꯣ ꯍꯥꯏꯅ ꯀꯔꯤ ꯉꯥꯡꯉꯤꯅꯣ ꯍꯥꯏꯅ ꯈꯜꯂꯝꯕꯁꯨ ꯌꯥꯏꯀꯣ ꯃꯌꯥꯝ ꯑꯗꯣ ꯑꯩ ꯍꯧꯖꯤꯛ ꯁꯨꯅꯥ ꯈꯟꯕ ꯑꯃꯨꯛ ꯍꯧꯔꯅꯦꯕꯀꯣ ꯁꯨꯅꯥ ꯈꯟꯕ ꯍꯧꯔꯦ ꯁꯨꯅꯥ ꯈꯟꯕ ꯃꯇꯝꯗ ꯑꯍꯥꯟꯕ ꯂꯪꯁꯦ ꯁꯨꯅꯥꯁꯦ ꯂꯪꯗ ꯁꯨꯃꯥꯏꯅ ꯃꯅꯨꯡꯂꯣꯝꯗ ꯄꯨꯁꯜꯂꯛꯄ ꯃꯊꯧ ꯇꯥꯏꯌꯦꯕꯀꯣ ꯃꯤ ꯃꯌꯥꯝ ꯈꯪꯕ ꯌꯥꯎꯔꯝꯒꯅꯤꯗ ꯑꯗꯨꯁꯨ ꯑꯩꯅ ꯑꯗꯨꯝ ꯍꯥꯏꯕꯩ ꯋꯥꯅꯤꯗ ꯑꯗꯨꯒ ꯑꯩ ꯁꯤꯁꯦ ꯃꯈꯥꯒꯤ ꯊ꯭ꯔꯥꯛꯅꯦꯕꯀꯣ ꯁꯤ ꯈꯟ ꯂꯣꯏꯔꯒ ꯑꯣꯟꯊꯣꯛꯇꯣꯏꯅꯦꯕ ꯑꯣꯟꯊꯣꯛꯑꯒ ꯁꯤ ꯃꯈꯥ ꯊꯥꯡꯍꯟꯈꯤꯗꯣꯏꯅꯤ ꯑꯗꯨꯒ ꯑꯃꯈꯛꯇꯤ ꯑꯃꯈꯛ ꯍꯥꯏꯗꯤ ꯑꯩꯈꯣই ꯃꯈꯥꯔꯣꯝꯗ ꯁꯨꯅꯥ 2 ꯈꯟꯗꯣꯏꯅꯦꯕ ꯃꯊꯛꯔꯣꯝꯗꯅ 2 ꯈꯟꯗꯣꯏꯅꯦꯕꯀꯣ ꯑꯗꯨꯒ ꯅꯥꯀꯟ ꯑꯃꯈꯛꯇꯤ ꯈꯟ ꯂꯣꯏꯔꯦ ꯑꯃꯈꯛ ꯋꯥꯠꯂꯤ ꯑꯗꯨ ꯂꯣꯏꯔꯒ ꯑꯣꯟꯊꯣꯛꯑꯒ ꯃꯊꯛꯔꯣꯝꯗ ꯑꯃꯨꯛ ꯈꯟꯗꯣꯏꯅꯦꯕꯀꯣ ꯑꯗꯨ ꯃꯌꯥꯝ ꯑꯩ ꯋꯥ ꯉꯥꯡꯕꯁꯦ ꯈꯔ ꯑꯃꯗꯤ ꯚꯥꯞ ꯇꯥꯕ ꯃꯤ ꯌꯥꯎꯔꯝꯒꯅꯤ ꯈꯔ ꯑꯃꯗꯤ ꯀꯣꯛ ꯉꯥꯎꯕꯁꯨ ꯌꯥꯎꯔꯝꯒꯅꯤꯀꯣ ꯀꯔꯤ ꯍꯥꯏꯅꯣ ꯈꯪꯗꯦ ꯍꯥꯏꯅ ꯑꯗꯣ ꯑꯩ ꯃꯈꯥ ꯊꯥꯛ ꯑꯃꯗꯤ ꯁꯨꯅꯥ ꯈꯟꯅ ꯂꯣꯏꯔꯦ ꯑꯁꯤꯁꯦ ꯈꯟꯅ ꯂꯣꯏꯔꯦꯕꯀꯣ ꯑꯗꯣ ꯑꯩꯅ ꯑꯁꯤꯁꯦ ꯑꯣꯟꯊꯣꯛꯈꯤꯗꯣꯏꯅꯦꯕ ꯑꯁꯤꯁꯦ ꯃꯈꯥꯗ ꯊꯥꯡꯍꯟꯈꯤꯗꯣꯏꯅꯤ ꯑꯗꯣ ꯃꯅꯤꯄꯨꯔ ꯁꯣꯝꯗꯗꯤ ꯇꯥꯠ ꯁꯥꯕꯩꯅ ꯇꯥꯠꯀꯤ ꯁꯨꯅꯥꯒ ꯖꯣꯡꯒꯝꯒꯤ ꯁꯨꯅꯥꯒꯗꯤ ꯈꯤꯇꯪ ꯈꯦꯠꯅꯕꯅꯦꯕ ꯃꯌꯥꯝ ꯇꯥꯠꯀꯤꯗꯨꯁꯨ ꯑꯗꯨꯝ ꯑꯩꯈꯣꯏ ꯁꯤꯗꯁꯨ ꯁꯥꯕ ꯌꯥꯎꯕꯩꯅ ꯑꯗꯨꯝ ꯎꯔꯦꯕꯀꯣ ꯃꯣꯏꯗꯤ ꯁꯨꯅꯥꯁꯦ ꯍꯥꯟꯅꯗꯤ ꯈꯟꯅ ꯂꯩ ꯑꯗꯨꯏ ꯃꯅꯨꯡꯗ ꯂꯪ ꯅꯝꯁꯤꯟꯕ ꯑꯗꯨꯃꯥꯏꯅ ꯇꯧꯕꯅꯦꯕꯀꯣ ꯑꯗꯣ ꯑꯩꯈꯣꯏꯁꯤꯅ ꯏꯁꯥꯅ ꯁꯨꯅꯥ ꯎꯕꯥꯛ ꯇꯧꯔꯒ ꯁꯨꯅꯥ ꯈꯟꯕ ꯃꯊꯧ ꯇꯥꯏ ꯖꯣꯡꯒꯝꯒꯤꯁꯤꯅ ꯑꯗꯣ ꯅꯥꯟꯕꯗꯤ ꯑꯩꯒꯤ ꯋꯥꯈꯜꯗ ꯇꯥꯠꯅ ꯍꯦꯟꯕ ꯃꯥꯜꯂꯦ ꯇꯥꯠꯀꯤ ꯐꯤꯅ ꯅꯥꯟꯕ ꯃꯥꯜꯂꯦ ꯑꯗꯣ ꯃꯌꯥꯝ ꯑꯩ ꯃꯈꯥ ꯊꯥꯛꯀꯤ ꯑꯅꯤꯃꯛ ꯈꯟꯅ ꯂꯣꯏꯔꯦ ꯍꯧꯖꯤꯛ ꯑꯩ ꯑꯣꯟꯊꯣꯛꯑꯅꯤ
ꯑꯣꯟꯊꯣꯛꯑꯦ ꯃꯌꯥꯝ ꯑꯩꯒꯤ ꯐꯤꯁꯦ ꯉꯁꯥꯏ ꯈꯟꯕꯁꯤꯡꯗꯣ ꯃꯈꯥꯗ ꯊꯝꯈꯔꯦꯕꯀꯣ ꯑꯁꯤꯁꯦ ꯑꯀꯨꯝ ꯈꯜꯂꯛꯇꯣꯏꯅꯦ ꯑꯗꯣ ꯐꯖꯅꯗꯤ ꯎꯔꯥꯡꯉꯤ ꯑꯩꯈꯣꯏꯒꯤ ꯅꯣꯡꯊꯤ ꯃꯪꯉꯁꯨ ꯑꯣꯝꯆꯥꯛꯅꯕ ꯑꯃ ꯂꯩꯇ꯭ꯔꯅꯦ ꯑꯗꯨꯃꯥꯏꯅ ꯇꯧꯋꯦꯕ ꯅꯣꯡꯗꯤ ꯃꯪꯉꯒ ꯅꯣꯡꯁꯨ ꯆꯨꯖꯔꯁꯨ ꯀꯩꯅꯣ ꯑꯣꯝꯆꯥꯛꯅꯕ ꯑꯗꯨꯃꯥꯏꯅ ꯇꯧꯋꯤ ꯌꯥꯝꯅ ꯃꯌꯥꯝ ꯑꯩ ꯊꯤꯔꯤꯁꯦ ꯅꯥꯆꯦ ꯁꯨꯅꯥ ꯎꯕꯥꯛꯇꯣ ꯊꯤꯔꯤꯅꯦꯕ ꯁꯨꯅꯥ ꯎꯕꯥꯛꯇꯣ ꯀꯥꯏ ꯊꯝꯈ꯭ꯔꯒꯦ ꯍꯥꯏꯅ ꯁꯨꯅꯥ ꯎꯕꯥꯛꯀ ꯁꯤꯡꯃꯤꯠꯀ ꯃꯌꯥꯝ ꯃꯆꯥꯁꯦ ꯁꯨꯃꯥꯏꯅ ꯆꯩ ꯃꯆꯥꯁꯦ ꯑꯁꯤꯁꯦ ꯁꯤꯡꯃꯤꯠ ꯀꯧꯏ ꯃꯌꯥꯝ ꯑꯗꯨꯒ ꯉꯁꯥꯏꯒꯤ ꯎꯕꯥꯛ ꯃꯆꯥꯁꯤꯅ ꯁꯨꯅꯥꯒꯤ ꯎꯕꯥꯛ ꯀꯧꯏ ꯃꯌꯥꯝ ꯈꯪꯅꯔꯝꯒꯅꯤꯗ ꯑꯩꯅ ꯑꯗꯨꯝ ꯍꯥꯏꯕꯩ ꯋꯥꯅꯤ ꯑꯗꯣ ꯑꯩꯁꯦ ꯋꯥꯈꯜꯁꯦ ꯌꯥꯝ ꯈꯟꯖꯜꯂꯦ ꯁꯨꯅꯥꯁꯦ ꯑꯁꯤ ꯁꯨꯅꯥꯁꯦ ꯈꯟꯕꯗ ꯑꯁ ꯃꯃꯤꯠꯀ ꯁꯣꯛꯖꯥꯅꯤ ꯃꯌꯥꯝ ꯀꯩꯒꯤꯅꯣ ꯍꯥꯏꯗꯤ ꯂꯪ ꯑꯃꯃꯝꯗ ꯀꯣꯜꯂꯒ ꯇꯧꯗꯣꯏꯅꯦꯕ ꯑꯁꯤ ꯍꯦꯛ ꯂꯥꯟꯕ ꯀꯥꯟꯗꯀꯣ ꯐꯤ ꯁꯥꯕꯗ ꯅꯥꯠꯀ ꯑꯝꯇ ꯀꯥꯡꯕ ꯌꯥꯔꯣꯏꯗꯣꯔꯤꯕ ꯐꯤꯒꯁꯦ ꯑꯝꯇ ꯁꯥꯕ ꯉꯝꯃꯣꯏꯗꯕ ꯃꯌꯥꯝ ꯑꯩ ꯕꯥꯔꯣꯒꯤ ꯆꯥꯛ ꯊꯣꯡꯅꯕꯩ ꯇꯂꯥꯕꯤ ꯇꯧꯕ ꯍꯧꯔꯦ ꯑꯗꯣ ꯉꯁꯤꯗꯤ ꯄꯄꯥꯅ ꯃꯥꯏꯔꯦꯟ ꯊꯣꯡꯕ ꯆꯥꯁꯦ ꯌꯥꯏꯌꯦ ꯑꯩꯕꯨꯗꯤ ꯃꯥꯏꯔꯦꯟ ꯆꯥꯗꯦꯕꯀꯣ ꯑꯩꯈꯣꯏ ꯃꯥꯒ ꯑꯩꯈꯣꯏ ꯄꯥꯒ ꯃꯥꯏꯔꯦꯟ ꯆꯥꯏꯌꯦꯕ ꯑꯗꯣ ꯑꯩꯒꯤꯗꯤ ꯏꯔꯣꯜꯂꯅꯤ ꯑꯩꯈꯣꯏ ꯃꯥꯒ ꯑꯩꯈꯣꯏ ꯄꯥꯒꯤ ꯃꯥꯏꯔꯦꯟ ꯊꯣꯡꯉꯅꯤ ꯃꯃꯥꯗꯤ ꯀꯩꯅꯣ ꯇꯧꯖꯈꯤ ꯏꯟ ꯆꯤꯡꯖꯈꯤꯑꯕ ꯉꯥ ꯃꯆꯥ ꯐꯥꯏꯌꯦꯕ ꯑꯗꯨꯒ ꯃꯥꯏꯔꯦꯟꯁꯤꯒ ꯊꯣꯡꯗꯣꯏꯕ ꯃꯌꯥꯝ ꯑꯗꯣ ꯃꯌꯥꯝ ꯃꯥꯏꯔꯦꯟꯁꯦ ꯈꯪꯕ꯭ꯔꯣ ꯑꯩꯈꯣꯏ ꯍꯤꯡꯒꯣꯜꯗꯒꯤꯅꯦ ꯑꯩꯈꯣꯏ ꯍꯤꯡꯒꯣꯜꯗ ꯃꯌꯥꯝ ꯃꯥꯏꯔꯦꯟ ꯄꯥꯟꯈꯤꯕꯗꯣ ꯑꯩꯅ ꯚꯤꯗꯤꯑꯣꯒ ꯃꯌꯥꯝ ꯊꯥꯡꯒꯠꯄꯗꯣ ꯑꯗꯨ ꯃꯥꯏꯔꯦꯟꯗꯨꯅꯦꯕ ꯃꯌꯥꯝꯁꯤꯒꯅꯀꯣ ꯃꯥꯏꯔꯦꯟ ꯂꯩꯔꯦ ꯃꯥꯏꯔꯦꯟꯁꯦ ꯁꯣꯏꯔꯒ ꯏꯁꯤꯡꯗ ꯇꯤꯡꯁꯤꯜꯂꯦꯕ ꯑꯗꯨꯒ ꯁꯤꯒꯅ ꯂꯩꯔꯦ ꯉꯥ ꯃꯆꯥꯗꯣ ꯁꯤ ꯉꯥ ꯃꯆꯥꯁꯤꯒ ꯊꯣꯡꯗꯣꯏꯅꯦꯕ ꯏꯟꯗ ꯆꯤꯡꯉꯒ ꯐꯥꯔꯤꯅꯦꯕꯀꯣ ꯑꯗꯣ ꯑꯁꯤꯅ ꯂꯩꯔꯦ ꯑꯩꯈꯣꯏꯒꯤ ꯃꯔꯣꯏ ꯃꯔꯥꯡꯗꯣ ꯑꯁꯤꯅ ꯂꯩꯔꯦ ꯑꯩꯈꯣꯏꯒꯤ ꯊꯥꯎꯁꯨꯝꯕꯤ ꯃꯔꯨꯗꯣ ꯀꯩꯅꯣ ꯁꯣꯏꯁꯣ ꯃꯔꯨ ꯍꯥꯏꯕꯅꯦꯕꯀꯣ ꯃꯩꯇꯩꯂꯣꯟꯗ ꯊꯥꯎꯁꯨꯝꯕꯤ ꯍꯥꯏ ꯃꯥꯅꯦꯀꯣ ꯁꯤꯒꯅ ꯂꯩꯔꯦ ꯃꯣꯔꯣꯛ ꯀꯟꯖꯤ ꯁꯤꯒꯅ ꯑꯩꯈꯣꯏ ꯄꯥꯁꯄꯨꯔꯣꯟ ꯑꯗꯨꯗꯒꯤ ꯁꯤꯒꯅ ꯂꯩꯔꯦ ꯇꯦꯖꯄꯇꯥꯁꯦ ꯌꯥꯝꯃꯝꯗ꯭ꯔꯦꯕ ꯑꯗꯨꯒ ꯁꯤꯒꯅ ꯂꯩꯔꯦ ꯌꯦꯅꯝ ꯑꯗꯣ ꯍꯧꯖꯤꯛ ꯑꯩ ꯃꯌꯥꯝ ꯊꯣꯡꯕ ꯍꯧꯖꯔꯒꯦ ꯃꯌꯥꯝ ꯁꯤꯁꯦ ꯍꯥꯞꯄꯒꯦ ꯑꯃꯨꯛ
लोरे सिगना लेरे इरोम्बा सिगना चाक लेरे चाद्रोबने मेनु चाद्रोबने सिगना लेरे बोरा अदुगाई सिगना लेरे माइरेन थोंबा बोरा से मोबाइल ला मचु मोनग्रे ngasiगी barogi mathel sigana lere ising chana bai haurage mayam mathage mayam mai reson gi cheng loba laiba aduda karen chokhare adugi karen lakpa ngai ba karen laga cheng logduine ba mayam महादेव से चंगमगद्रा महादेव मंदिर से मैम सिंह चंबरा येंगे मथक वो चंगी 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 दो तो उधर ने हाँ महादेव को जी लोई चंगी ने ने सिखंग दे आई ना लुक पी दो फंग है চার্জার কত কেজি তোর তুই 25 ওগুলো দিলিস ওটা দাও তো বেশি তো আসনা কিটা দাও 2153 তো দিবি না কেমন করে দাও আদুল মা করোরা আমি তো মা কাছে দিন তো কি মাই কাটা আমি তো ngasai macha da hogole mayam do bunga cheng lona loire sigana leire jerunga kaat ka ado cheng de ko te amna pugre aba ado khara kuina de change kagino de karen leiramdre karen leitabani na karen leibadu mongai na leire adu gi kaino su tawre आपका फिंगर पीब चे तो सॉरी फिंगर पीब मिसिन जादना लेरमीबा खरा कुरे मैम